loisille faaba loire ꯁꯨꯝ ꯊꯥꯖꯤꯜꯂꯦ ꯃꯊꯪꯒꯤ ꯑꯃꯨꯛ ꯊꯥꯅꯕ ꯂꯣꯏ ꯆꯥꯝꯊꯣꯛ ꯌꯦꯡꯉꯁꯤ ꯊꯝꯃꯒꯦ ꯇꯧꯊꯣꯛꯅꯕ ꯊꯝꯃꯒꯦꯀꯣ ꯑꯗꯨꯗꯤ ꯑꯔꯦ ꯂꯣꯏꯁꯤꯜꯂꯒꯦ ꯃꯌꯥꯝ ꯉꯁꯤꯒꯤ ꯕ꯭ꯂꯣꯛꯁꯤꯗꯤ ꯀꯣꯝꯁꯦ ꯉꯥꯀꯣꯝꯁꯦ ꯁꯤꯠꯀꯦ ꯇꯧꯅꯤ ꯀꯨꯏꯔꯦ ꯁꯤ ꯁꯤꯠꯇꯕ ꯊꯥ ꯑꯃ ꯍꯦꯜꯂꯛꯑꯦꯕꯀꯣ ꯏꯁꯤꯡ ꯍꯟꯊꯈ꯭ꯔꯦꯕ ꯏꯁꯤꯡ ꯆꯥꯎꯔꯝꯕꯅ ꯁꯤꯁꯦ ꯂꯧꯁꯤ ꯂꯣꯏ ꯆꯥꯎꯔꯒ ꯃꯁꯤꯁꯨ ꯁꯤꯠꯇꯣꯛꯑꯒ ꯉꯥ ꯐꯥꯒꯦ ꯇꯧꯅꯤ ꯉꯥ ꯀꯌꯥꯝ ꯂꯩꯔꯝꯗꯣꯏꯅꯣꯗꯤ ꯈꯪꯗꯦ ꯑꯗꯨ ꯂꯣꯏꯕꯧꯇꯪ ꯃꯤꯠꯌꯦꯡ ꯇꯝꯃꯤꯟꯅꯁꯤ ꯑꯩ ꯁꯤꯠꯄꯗꯤ ꯍꯥꯞꯆꯔꯔꯣꯏꯒꯦ ꯅꯠꯇ꯭ꯔꯒ ꯂꯣꯏꯁꯤꯜꯂꯛꯄꯩꯗꯣ ꯍꯣꯔꯦꯟ ꯉꯥ ꯐꯥꯔꯛꯄꯩꯗꯣ ꯁꯤꯠꯄ ꯂꯣꯏꯔꯛꯄ ꯑꯗ ꯉꯥ ꯐꯥꯔꯝꯗꯥꯏ ꯑꯗꯨꯋꯥꯏꯗꯣ ꯈꯔ ꯎꯠꯂꯛꯑꯒꯦꯕ ꯑꯗꯨꯒ ꯂꯣꯏꯁꯤꯜꯂꯛꯄꯗꯨꯒ ꯀꯌꯥꯝ ꯐꯥꯒꯦꯗꯣ ꯑꯗꯨ ꯎꯠꯆꯔꯒꯦ ꯑꯗꯨꯗꯤ ꯑꯩ ꯁꯤꯠꯄ ꯍꯧꯅꯕ ꯇꯧꯔꯒꯦ ꯄꯟ ꯊꯤꯡꯖꯤꯜꯂꯒꯀꯣ ꯉꯥ ꯁꯤꯠꯄ ꯂꯣꯏꯔꯦ ꯉꯥꯗꯤ ꯐꯥꯕ ꯍꯧꯔꯦ ꯉꯥꯗꯤ ꯑꯆꯧꯕ ꯀꯌꯥ ꯂꯩꯕ ꯎꯗꯦꯕꯀꯣ ꯉꯥ ꯐꯥꯕ ꯉꯥꯗꯤ ꯈꯔ ꯂꯩꯔꯦ ꯉꯥ ꯆꯔꯥ ꯆꯥ ꯌꯥꯈ꯭ꯔꯦ ꯁꯤꯠꯄ ꯂꯣꯏꯔꯦ ꯊꯔꯣꯏꯁꯤꯡꯁꯦ ꯍꯥꯟꯅ ꯈꯣꯝꯀꯠꯍꯧꯒꯦ ꯊꯔꯣꯏꯁꯦ ꯌꯥꯝ ꯇꯥꯔꯦ ꯑꯗꯨꯗꯤ ꯃꯌꯥꯝ ꯐꯥꯕ ꯍꯧꯔꯒꯦꯀꯣ ꯈꯔꯗꯤ ꯐꯥꯕ ꯍꯧꯔꯦꯕ ꯑꯗꯨ ꯍꯣꯔꯦꯟ ꯂꯣꯏꯔꯛꯄꯩꯗꯨꯗ ꯈꯔ ꯆꯥꯝꯊꯣꯛꯑꯒ ꯌꯦꯡꯃꯤꯟꯅꯔꯁꯤ ꯁꯤꯠꯄ ꯂꯣꯏꯔꯦꯕ ꯍꯧꯖꯤꯛ ꯀꯣꯝꯗꯨꯅ ꯁꯤꯠꯄꯗꯤ ꯂꯣꯏꯁꯤꯜꯂꯦ ꯉꯥ ꯐꯥꯕ ꯂꯣꯏꯔꯦ ꯑꯗꯨ ꯁꯨꯝ ꯊꯥꯖꯤꯜꯂꯦ ꯃꯊꯪꯒꯤ ꯑꯃꯨꯛ ꯊꯥꯅꯕ ꯉꯥꯗꯤ ꯌꯥꯝ ꯂꯩꯔꯝꯗ꯭ꯔꯦ ꯑꯗꯨꯕꯨ ꯏꯟꯖꯥꯡ ꯉꯥ ꯐꯕ ꯉꯥ ꯈꯔ ꯆꯔꯥ ꯑꯃ ꯆꯥꯗꯕ ꯆꯥꯍꯧꯔꯦ ꯊꯔꯣꯏ ꯈꯔꯒꯀꯣ ꯁꯨꯝ ꯊꯥꯖꯤꯟꯕ ꯁꯨꯝꯗꯤ ꯌꯥꯝꯗ꯭ꯔꯁꯨ ꯅꯥꯀꯟ ꯑꯅꯤꯗ ꯊꯥꯖꯤꯟꯕ ꯁꯨꯝ ꯈꯔ ꯌꯥꯝ ꯑꯗꯨꯗꯤ ꯆꯪꯕ ꯉꯥꯗꯤ ꯌꯥꯝꯗ꯭ꯔꯦ ꯂꯣꯏ ꯆꯥꯝꯊꯣꯛꯑ ꯌꯦꯡꯉꯁꯤ ꯉꯥꯀꯨꯞꯅ ꯍꯦꯜꯂꯦ ꯌꯥꯝꯅ ꯑꯆꯧꯕꯗꯤ ꯀꯌꯥ ꯌꯥꯎꯔꯝꯗꯦ ꯉꯥꯃꯨꯒꯨꯝꯕ ꯉꯀ꯭ꯔꯥꯒꯨꯝꯕ ꯌꯥꯎꯔꯝꯗꯦ ꯑꯗꯨ ꯃꯊꯛ ꯀꯥꯈꯠꯂ ꯆꯥꯝꯊꯣꯛ ꯌꯦꯡꯉꯁꯤ ꯏꯁꯤꯡ ꯊꯥꯖꯤꯟꯕ ꯂꯣꯏꯔꯦ ꯍꯧꯖꯤꯛꯀꯤꯗꯣ ꯁꯤ ꯂꯣꯏꯔꯦ ꯁꯤ ꯂꯣꯏꯔꯦ ꯉꯥꯔꯧ ꯈꯔ ꯐꯥꯔꯦ ꯑꯗꯨ ꯇꯥꯔꯣ ꯅꯪ ꯇꯞꯅ ꯆꯥꯒꯦ ꯆꯥꯔꯣ ꯂꯥꯛꯑꯣ ꯐꯖꯕ ꯑꯃ ꯌꯥꯎꯔꯦ ꯁꯤꯅꯤ ꯃꯊꯪꯒꯤꯗ ꯑꯃꯨꯛ ꯐꯖꯅ ꯇꯧꯔ ꯂꯣꯏꯔꯦ ꯇꯧꯊꯣꯛꯅꯕ ꯊꯝꯃꯒꯦꯀꯣ ꯑꯗꯨꯗꯤ ꯑꯔꯦ ꯂꯣꯏꯁꯤꯜꯂꯒꯦ